ꯋꯥꯡꯖꯤꯡ ꯂꯝꯗꯤꯡ ꯀꯩꯊꯦꯜꯗ ꯂꯩꯔꯤꯕ ꯗꯨꯀꯥꯟꯁꯤꯡꯗ ꯄꯨꯕ ꯊꯥꯡꯕ ꯉꯝꯂꯣꯏꯗꯕ ꯁꯦꯟꯈꯥꯏ ꯂꯥꯛꯄ ꯌꯥꯅꯤꯡꯗꯦ꯫ ꯏꯟꯗꯤꯕꯤꯖꯨꯋꯦꯜ ꯁꯦꯟꯈꯥꯏ ꯄꯤꯕ ꯉꯝꯖꯔꯔꯣꯏ, ꯑꯀꯤ ꯑꯈꯪ ꯄꯤꯕꯤꯒꯅꯨ, ꯑꯩꯈꯣꯏ ꯃꯩꯇꯩ ꯃꯆꯥ ꯉꯥꯛꯇꯅꯤ ꯍꯥꯏꯅ ꯉꯁꯤ ꯋꯥꯡꯖꯤꯡ ꯂꯝꯗꯤꯡ ꯁꯣꯞꯀꯤꯄꯔꯁ ꯗꯤꯕꯦꯂꯞꯃꯦꯟ ꯑꯦꯁꯣꯁꯤꯌꯦꯁꯟꯒꯤ ꯊꯧꯃꯤꯁꯤꯡꯅ ꯅꯣꯡꯃꯒꯤ ꯁꯤꯟꯊꯥ ꯂꯦꯞꯇꯨꯅ ꯋꯥꯡꯖꯤꯡ ꯀꯩꯊꯦꯜꯗ ꯅꯦꯁꯅꯦꯜ ꯍꯥꯏꯋꯦ 102ꯗ ꯂꯝꯕꯤ ꯇꯪꯈꯥꯏ ꯊꯤꯡꯗꯨꯅ ꯋꯥꯀꯠ ꯃꯤꯐꯝ ꯐꯝꯈ꯭ꯔꯦ꯫ ꯗꯨꯀꯥꯟ, ꯐꯥꯔꯃꯥꯁꯤ ꯑꯃꯗꯤ ꯀꯩꯊꯦꯜꯁꯤꯡ ꯊꯤꯡꯖꯤꯟꯗꯨꯅ ꯆꯠꯊꯈꯤꯕ ꯋꯥꯀꯠ ꯃꯤꯐꯝ ꯑꯗꯨꯗ ꯁꯔꯨꯛ ꯌꯥꯈꯤꯕ ꯑꯦꯁꯣꯁꯤꯌꯦꯁꯟ ꯑꯁꯤꯒꯤ ꯑꯦꯗꯚꯥꯏꯖꯔ ꯈꯨꯟꯗ꯭ꯔꯥꯛꯄꯝ ꯒꯨꯅꯃꯅꯤꯅ ꯐꯣꯡꯗꯣꯔꯛꯄꯗ, ꯃꯃꯥꯡ ꯆꯍꯤꯒꯤ ꯃꯦ 3ꯗꯒꯤ ꯂꯝꯗꯝ ꯑꯁꯤꯗ ꯊꯣꯛꯂꯤꯕ ꯑꯆꯧꯕ ꯂꯥꯟꯖꯥꯎ ꯑꯁꯤꯅ ꯃꯔꯝ ꯑꯣꯏꯔꯒ ꯑꯩꯈꯣꯏ ꯈꯥꯡꯗ ꯉꯧꯔꯒ ꯊꯝꯂꯤꯕ ꯄ꯭ꯔꯖꯥ ꯑꯃꯒꯨꯝ ꯍꯤꯡꯂꯤ꯫ ꯏꯃꯥ ꯂꯩꯕꯥꯛ ꯀꯟꯗꯕꯁꯨ ꯌꯥꯗꯦ, ꯑꯅꯥ ꯂꯥꯌꯦꯡ ꯌꯥꯎꯔꯛꯄꯗ ꯂꯥꯌꯦꯡꯗꯕꯁꯨ ꯌꯥꯗꯦ, ꯍꯤꯡꯗꯕꯁꯨ ꯌꯥꯗꯦ, ꯏꯆꯥ ꯏꯁꯨꯁꯤꯡ ꯃꯍꯩ ꯃꯁꯤꯡ ꯇꯝꯍꯟꯗꯕꯁꯨ ꯌꯥꯗꯦ꯫ ꯃꯔꯛ ꯑꯁꯤꯗ ꯏꯔꯥꯡ ꯑꯁꯤꯅ ꯃꯔꯝ ꯑꯣꯏꯔꯒ ꯀꯩꯊꯦꯜ ꯑꯁꯤ ꯁꯠꯗꯥꯎꯟ ꯇꯧꯕ ꯑꯃꯒꯨꯝ ꯂꯩꯔꯛꯄꯗ ꯁꯦꯟꯊꯣꯛ ꯂꯝꯕꯤꯒꯤ ꯐꯤꯕꯝ ꯑꯁꯤ ꯑꯁꯨꯝ ꯑꯁꯨꯝ ꯐꯤꯕꯝ ꯁꯣꯛꯆꯤꯜꯂꯛꯂꯤ꯫ ꯏꯔꯥꯡ ꯑꯁꯤ ꯍꯧꯔꯛꯄꯗꯒꯤ ꯀꯩꯊꯦꯜ ꯑꯁꯤꯗ ꯗꯨꯀꯥꯟ ꯐꯝꯂꯤꯕꯁꯤꯡ ꯑꯁꯤ ꯄꯣꯠꯁꯤꯠ ꯂꯩꯇꯕꯅ ꯃꯃꯤꯡꯇꯒꯤ ꯗꯨꯀꯥꯟ ꯐꯝꯂꯤꯕꯅꯤ꯫ ꯗꯨꯀꯥꯟꯒꯤ ꯚꯥꯔꯥꯕꯨ ꯄꯤꯒꯗ꯭ꯔꯥ, ꯏꯃꯨꯡ ꯃꯅꯨꯡꯕꯨ ꯄꯨꯅꯅꯕ ꯍꯣꯠꯅꯒꯗ꯭ꯔꯥ ꯍꯥꯏꯕꯒꯤ ꯑꯆꯧꯕ ꯈꯨꯗꯣꯡꯆꯥꯗꯕ ꯑꯃ ꯃꯥꯌꯣꯛꯅꯔꯤ꯫ ꯈꯨꯗꯣꯡꯆꯥꯗꯕ ꯀꯌꯥ ꯃꯥꯌꯣꯛꯅꯔꯕꯁꯨ ꯏꯃꯥ ꯂꯩꯕꯥꯛ ꯀꯟꯗꯕ ꯌꯥꯗꯦ, ꯏꯔꯝꯗꯝ ꯀꯟꯗꯕ ꯌꯥꯗꯦ ꯍꯥꯏꯗꯨꯅ ꯑꯩꯈꯣꯏꯒꯤ ꯊꯋꯥꯏ ꯀꯟꯕꯤꯔꯤꯕ, ꯉꯥꯛ ꯁꯦꯟꯕꯤꯔꯤꯕ ꯏꯔꯩꯆꯥꯁꯤꯡ, ꯑꯊꯧꯕꯁꯤꯡꯒꯤ ꯄꯨꯛꯅꯤꯡ ꯋꯥꯈꯜ ꯁꯣꯟꯊꯍꯟꯕ ꯌꯥꯗꯦ ꯍꯥꯏꯕ ꯋꯥꯈꯜꯂꯣꯟꯗ ꯃꯈꯣꯏꯒꯤꯗꯃꯛꯇ physically, mentally, morally, financially support ꯇꯧꯅꯕꯒꯤ ꯐꯤꯔꯦꯞ ꯂꯩꯖꯕꯒ ꯂꯣꯏꯅꯅ ꯉꯁꯤ ꯐꯥꯎꯕ ꯃꯇꯦꯡ ꯄꯥꯡꯗꯨꯅ ꯂꯥꯛꯂꯤ꯫ ꯑꯦꯁꯣꯁꯤꯌꯦꯁꯟ ꯑꯁꯤꯒꯤ ꯊꯧꯃꯤꯁꯤꯡꯅ ꯀꯅꯥꯗꯁꯨ ꯌꯦꯛꯅꯕ ꯊꯝꯗꯦ, ꯋꯥꯔꯧꯕꯁꯨ ꯂꯩꯇꯦ꯫ ꯑꯩꯈꯣꯏꯕꯨ ꯉꯥꯛꯄꯤ ꯁꯦꯟꯕꯤꯔꯤꯕ ꯑꯊꯧꯕ ꯑꯊꯧꯕꯤꯁꯤꯡꯗ ꯂꯨꯞ ꯑꯁꯤꯒꯤ ꯊꯧꯃꯤꯁꯤꯡꯅ ꯈꯥꯏꯅꯔꯒ ꯃꯇꯦꯡ ꯇꯧꯖꯔꯤꯕꯁꯤꯡ ꯑꯁꯤ ꯊꯃꯣꯏ ꯁꯦꯡꯅ ꯕꯣꯔꯒ ꯂꯣꯏꯅꯅ ꯄꯥꯡꯖꯕꯅꯤ꯫ ꯃꯁꯤꯗ ꯏꯔꯩꯆꯥꯁꯤꯡꯅ ꯍꯔꯥꯎ ꯍꯔꯥꯎ ꯂꯧꯁꯤꯟꯕꯤꯌꯨ꯫ ꯐꯝꯖꯔꯤꯕ ꯋꯥꯀꯠ ꯃꯤꯐꯝ ꯑꯁꯤ ꯀꯅꯥ ꯑꯃꯠꯇꯒꯤ ꯃꯥꯌꯣꯛꯇ ꯅꯠꯇꯦ ꯍꯥꯏꯔꯗꯨꯅ ꯑꯩꯈꯣꯏ ꯍꯤꯡꯁꯤ ꯑꯃꯗꯤ ꯍꯤꯡꯃꯤꯟꯅꯁꯤ ꯍꯥꯏꯕ ꯋꯥꯈꯜꯂꯣꯟ ꯑꯗꯨꯗ ꯆꯠꯃꯤꯟꯅꯁꯤ ꯍꯥꯏꯅꯁꯨ ꯑꯥꯄꯤꯜ ꯇꯧꯈꯤ꯫ ꯉꯁꯤꯒꯤ ꯋꯥꯀꯠ ꯃꯤꯐꯝ ꯑꯗꯨꯗ ꯊꯣꯛꯂꯤꯕ ꯏꯔꯥꯡ ꯑꯁꯤꯒꯤ ꯈꯨꯗꯣꯡꯆꯥꯕ ꯂꯧꯔꯒ ꯁꯦꯜ ꯆꯥꯎꯅ ꯈꯥꯏꯕꯤꯒꯅꯨ, ꯊꯣꯛꯂꯤꯕ ꯏꯔꯥꯡ ꯑꯁꯤꯗ ꯃꯇꯦꯡ ꯄꯥꯡꯗꯨꯅ ꯂꯥꯛꯂꯤꯕꯅꯤ꯫ ꯗꯨꯀꯥꯟ ꯐꯝꯂꯤꯕꯁꯤꯡꯒꯤ ꯑꯋꯥꯕ ꯈꯪꯕꯤꯌꯨ, ꯑꯉꯝꯕ ꯃꯇꯦꯡ ꯇꯧꯕꯗ ꯍꯔꯥꯎ ꯍꯔꯥꯎ ꯂꯧꯕꯤꯌꯨ ꯑꯃꯗꯤ ꯏꯃꯨꯡ ꯄꯨꯕ ꯉꯝꯅꯅꯕ ꯗꯨꯀꯥꯟ ꯐꯝꯖꯔꯤꯕꯁꯤꯡꯗ ꯑꯋꯥꯕ ꯄꯤꯕꯤꯒꯅꯨ ꯍꯥꯏꯅ ꯊꯥꯕ ꯄ꯭ꯂꯦꯀꯥꯔꯗꯁꯤꯡꯁꯨ ꯁꯤꯖꯤꯟꯅꯈꯤ꯫ ꯋꯥꯡꯖꯤꯡ ꯂꯝꯗꯤꯡ ꯁꯣꯞꯀꯤꯄꯔ ꯗꯤꯕꯂꯞꯃꯦꯟ ꯑꯦꯁꯣꯁꯤꯌꯦꯁꯟꯒꯤ ꯊꯧꯃꯤꯁꯤꯡꯅ ꯐꯝꯖꯔꯤꯕ ꯁꯤꯠ ꯏꯟ ꯄ꯭ꯔꯣꯇꯦꯁ ꯑꯁꯦ ꯑꯩꯈꯣꯏ ꯃꯅꯤꯄꯨꯔꯒꯤ ꯄ꯭ꯔꯖꯥꯁꯤꯡꯅ ꯋꯥꯔꯛꯂꯤꯕꯁꯤ ꯆꯍꯤ ꯑꯃꯒ ꯃꯈꯥꯏ ꯐꯥꯖꯤꯜꯂꯛꯑꯕ ꯑꯁꯤ ꯐꯥꯎꯕꯗ ꯑꯩꯈꯣꯏꯁꯤ ꯈꯥꯡꯗ ꯉꯧꯔꯒ ꯊꯝꯕ, ꯃꯩ ꯃꯊꯛꯁꯤꯗ ꯇꯣꯡꯍꯜꯂꯦꯔꯒ ꯑꯩꯈꯣꯏꯁꯦ ꯉꯧꯗꯨꯅ ꯊꯝꯕ, ꯑꯗꯨꯒꯨꯝꯕ ꯄ꯭ꯔꯖꯥ ꯑꯃ ꯑꯣꯏꯅ ꯑꯩꯈꯣꯏ ꯍꯤꯡꯉꯤ꯫ ꯑꯗꯨꯅ ꯑꯩꯈꯣꯏ ꯁꯤꯕꯁꯨ ꯌꯥꯗꯦ, ꯑꯩꯈꯣꯏ ꯏꯃꯥ ꯂꯩꯕꯥꯛ ꯀꯟꯗꯕꯁꯨ ꯌꯥꯗꯦ, ꯍꯤꯡꯗꯕꯁꯨ ꯌꯥꯗꯦ, ꯏꯆꯥ ꯏꯁꯨ ꯂꯥꯏꯔꯤꯛ ꯇꯝꯍꯟꯗꯕꯁꯨ ꯌꯥꯗꯦ, ꯑꯅꯥ ꯑꯌꯦꯛ ꯌꯥꯎꯔꯛꯄꯗ ꯂꯥꯏꯌꯦꯡꯗꯕꯁꯨ ꯌꯥꯗꯦ꯫ ꯁꯦꯟꯊꯣꯛ ꯂꯝꯕꯤꯅ ꯌꯥꯝꯅ ꯇꯦꯟꯁꯤꯜꯂꯛꯄ, ꯃꯔꯝꯗꯤ ꯕꯖꯥꯔꯁꯤ ꯄꯨꯔꯥ ꯍꯧꯖꯤꯛꯁꯤ ꯁꯠ ꯗꯥꯎꯟ ꯇꯧꯕꯒꯨꯝꯕꯅꯦꯕ ꯍꯧꯖꯤꯛ ꯂꯩꯔꯤꯁꯦ꯫ ꯕꯖꯥꯔꯗ ꯗꯨꯀꯥꯟ ꯐꯝꯃꯤꯕꯅꯦ ꯍꯥꯏꯔꯤꯗꯨ ꯉꯥꯏ, ꯌꯥꯝꯅ ꯄꯣꯠꯁꯤꯠ ꯐꯗꯅ ꯃꯇꯝ ꯑꯃꯒꯤ ꯆꯍꯤ 15ꯒꯤ ꯃꯃꯥꯡꯗ ꯑꯣꯏꯔꯝꯕ ꯑꯗꯨꯝꯕ ꯐꯤꯕꯝꯗ ꯑꯣꯏꯔꯛꯇꯕꯒꯤ ꯃꯔꯝꯅ ꯍꯧꯖꯤꯛꯀꯤ ꯂꯩꯔꯤꯕ ꯀꯟꯐ꯭ꯂꯤꯛ ꯁꯤꯆꯨꯋꯦꯁꯟꯁꯤꯅ꯫ ꯑꯗꯨꯕꯨ ꯑꯩꯈꯣꯏ ꯇꯉꯥꯏ ꯐꯗꯅ ꯇꯧꯁꯜꯂꯨꯔꯕ, ꯐꯝꯖꯜꯂꯨꯔꯕ ꯀꯧꯕꯅꯤꯅ ꯗꯨꯀꯥꯟꯒꯤ ꯚꯥꯔꯥꯕꯨ ꯄꯤꯒꯗ꯭ꯔꯥ, ꯑꯗꯩ ꯁꯣꯝꯅ ꯄꯣꯠꯁꯤꯠꯅ ꯍꯟꯊꯔꯛꯄ, ꯑꯩꯈꯣꯏꯒꯤ ꯈꯨꯗꯣꯡꯊꯤꯕ ꯃꯌꯥꯝ ꯑꯃ ꯄ꯭ꯔꯣꯕ꯭ꯂꯦꯝ ꯂꯩ꯫ ꯂꯩꯖꯔꯒꯁꯨ ꯑꯩꯈꯣꯏ ꯏꯃꯥ ꯂꯩꯕꯥꯛ ꯀꯟꯗꯕ ꯌꯥꯗꯦ, ꯏꯔꯝꯗꯝ ꯀꯟꯗꯕ ꯌꯥꯗꯦ꯫ ꯑꯩꯈꯣꯏꯒꯤ ꯊꯋꯥꯏꯕꯨ ꯀꯟꯕꯤꯔꯤꯕ ꯑꯗꯨꯒꯨꯝꯂꯕ ꯏꯔꯩ ꯏꯆꯥꯁꯤꯡ, ꯑꯊꯧꯕꯁꯤꯡ ꯑꯁꯤꯒꯤ ꯄꯨꯛꯅꯤꯡ ꯋꯥꯈꯜ ꯁꯣꯟꯊꯍꯟꯕ ꯌꯥꯗꯦ꯫ ꯃꯈꯣꯏꯗ ꯑꯩꯈꯣꯏꯅ ꯐꯤꯖꯤꯀꯦꯜꯂꯤ, ꯃꯦꯟꯇꯦꯜꯂꯤ, ꯃꯣꯔꯦꯜꯂꯤ, ꯐꯥꯏꯅꯥꯟꯁꯤꯌꯦꯜꯂꯤ ꯑꯩꯈꯣꯏ ꯃꯈꯣꯏꯕꯨ ꯁꯄꯣꯔꯠ ꯇꯧꯗꯕ ꯌꯥꯗꯦ ꯍꯥꯏꯕ ꯑꯩꯈꯣꯏꯒꯤ ꯊꯃꯣꯏꯗ ꯌꯥꯝ ꯆꯦꯠꯅ ꯊꯥꯖꯕ ꯑꯗꯨꯒꯨꯝꯕ ꯐꯤꯔꯦꯞ ꯂꯩꯖꯩ꯫ ꯌꯥꯝ ꯊꯃꯣꯏ ꯁꯦꯡꯅ ꯍꯥꯏꯖꯔꯕꯗ, ꯃꯁꯤꯒꯤ ꯐꯤꯔꯦꯞꯁꯤꯒꯤ ꯄꯥꯟꯗꯝꯁꯤꯒꯤ ꯃꯈꯥꯗ ꯑꯩꯈꯣꯏꯅ ꯄꯨꯟꯅ ꯈꯟꯅꯖꯔꯕ ꯃꯇꯨꯡꯗ, ꯑꯩꯈꯣꯏ ꯉꯁꯤ ꯐꯥꯎꯕꯗ ꯑꯦꯅꯤ ꯁꯪꯁꯊꯥꯟ, ꯑꯣꯔꯒꯅꯥꯏꯖꯦꯁꯟꯅ ꯑꯩꯈꯣꯏꯗ ꯀꯔꯤꯒꯨꯝꯕ ꯃꯈꯜꯒꯤ ꯃꯇꯦꯡ ꯅꯤꯔꯛꯄ ꯀꯥꯟꯗ ꯑꯩꯈꯣꯏ ꯑꯁꯨꯝ ꯄꯥꯡꯗꯨꯅ ꯂꯥꯛꯆꯕꯅꯤ꯫ ꯌꯥꯝꯕ ꯌꯥꯝꯗꯕꯗꯨꯅ ꯃꯇꯝ ꯃꯇꯝꯒꯤ ꯃꯇꯥꯡ ꯃꯇꯥꯡꯒꯤ ꯃꯇꯨꯡ ꯏꯟꯅ ꯑꯗꯨꯝ ꯑꯣꯏꯔꯒꯁꯨ, ꯑꯩꯈꯣꯏꯒꯤ ꯊꯧꯃꯤꯁꯤꯡ ꯆꯠꯂꯦꯔꯒ ꯂꯥꯟ ꯊꯦꯡꯅꯕ ꯌꯥꯎꯔꯨꯕ ꯐꯥꯎꯕ ꯑꯩꯈꯣꯏ ꯃꯌꯥꯝ ꯑꯃ ꯌꯥꯎꯔꯕꯅꯤ꯫ ꯑꯗꯨꯅ ꯑꯩꯅ ꯊꯃꯣꯏ ꯁꯦꯡꯅ ꯊꯝꯖꯅꯤꯡꯕꯗꯤ, ꯑꯩꯈꯣꯏ ꯀꯅꯥꯒꯁꯨ ꯌꯦꯛꯅꯕ ꯊꯝꯗꯦ, ꯀꯅꯥꯒꯤ ꯃꯐꯝꯗꯁꯨ ꯋꯥꯔꯧꯕ ꯂꯩꯇꯦ꯫ ꯂꯩꯕꯤꯔꯤꯕ ꯑꯩꯈꯣꯏꯒꯤ ꯏꯔꯝꯗꯝ ꯑꯁꯤꯕꯨ ꯉꯥꯛꯄꯤ ꯁꯦꯟꯕꯤꯔꯤꯕ, ꯑꯩꯈꯣꯏꯒꯤ ꯊꯋꯥꯏꯕꯨ ꯀꯗꯥꯏꯗ ꯁꯣꯏꯈꯤꯗꯒꯦꯅ ꯃꯇꯝ ꯄꯨꯝꯅꯃꯛꯇ ꯁꯦꯟꯅꯕꯤꯔꯤꯕ ꯑꯗꯨꯒꯨꯝꯕ ꯏꯔꯩ ꯏꯆꯥ ꯑꯊꯧꯕ ꯑꯊꯧꯕꯤꯁꯤꯡ ꯑꯗꯨꯒꯤ ꯃꯐꯝꯗ ꯑꯩꯅ ꯀꯣꯛ ꯅꯣꯟꯅ ꯈꯨꯔꯨꯝꯖꯔꯤ꯫ ꯋꯥꯡꯖꯤꯡ ꯂꯝꯗꯤꯡ ꯗꯤꯕꯂꯞꯃꯦꯟ ꯁꯣꯞ ꯀꯤꯄꯔ ꯑꯦꯁꯣꯁꯤꯌꯦꯁꯟꯅ ꯄꯥꯡꯖꯔꯤꯕ, ꯑꯩꯈꯣꯏ ꯈꯥꯏꯅꯖꯔꯒ ꯄꯥꯡꯖꯔꯤꯕ ꯑꯉꯝꯕ ꯃꯇꯦꯡꯁꯤꯡ ꯑꯁꯦ ꯑꯩꯈꯣꯏ ꯕꯣꯔꯒ ꯂꯣꯏꯅꯅ ꯍꯔꯥꯎ ꯍꯔꯥꯎꯅ ꯄꯤꯖꯕꯅꯤ꯫ ꯃꯁꯤꯗꯩꯁꯤꯗ ꯏꯔꯩ ꯏꯆꯥꯁꯤꯡꯅ ꯍꯔꯥꯎ ꯍꯔꯥꯎꯅ ꯂꯧꯁꯤꯟꯕꯤꯗꯨꯅ ꯑꯩꯈꯣꯏꯁꯤ ꯑꯃꯠꯇ ꯑꯣꯏꯅ ꯄꯨꯟꯁꯤꯟꯅꯗꯨꯅ ꯑꯩꯈꯣꯏ ꯃꯁꯦꯟ ꯍꯤꯡꯁꯤ ꯑꯃꯁꯨꯡ ꯍꯤꯡꯃꯤꯟꯅꯁꯤ ꯍꯥꯏꯕ ꯋꯥꯈꯜꯂꯣꯟ ꯑꯗꯨꯗ ꯉꯁꯤꯒꯤ ꯑꯁꯤꯒꯨꯝꯂꯕ ꯁꯤꯠ ꯏꯟ ꯄ꯭ꯔꯣꯇꯦꯁ ꯑꯁꯤ ꯐꯝꯖꯕꯅꯤ꯫